ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯩꯅ ꯍꯧꯖꯤꯛ ꯎꯠꯆꯔꯤꯕ ꯃꯃꯤ ꯑꯁꯤ ꯂꯩꯈꯤꯗ꯭ꯔꯕ ꯑꯊꯧꯕ 13ꯒꯤ ꯃꯉꯥꯅꯤ ꯂꯩꯍꯨꯟ ꯇꯝꯕꯒꯤ ꯊꯧꯔꯝꯒꯤ ꯃꯃꯤ ꯑꯃꯅꯤ꯫ ꯃꯌꯥꯝ, ꯂꯩꯈꯤꯗ꯭ꯔꯕ ꯑꯊꯧꯕꯁꯤꯡꯒꯤ ꯌꯥꯝꯅ ꯅꯨꯡꯉꯥꯏꯇꯕ ꯋꯥꯔꯤ ꯑꯃꯈꯛꯇꯪ ꯑꯞꯗꯦꯠ ꯇꯧꯖꯒꯦ꯫ ꯂꯩꯊꯥꯎ ꯀꯨꯀꯤ ꯈꯨꯜꯗ ꯊꯋꯥꯏꯅ ꯄꯣꯟꯊꯥ ꯄꯤꯈ꯭ꯔꯕ ꯑꯊꯧꯕ 13ꯒꯤ ꯃꯐꯝꯗ ꯄꯤꯔꯣꯏꯅꯕ ꯄꯥꯎꯗꯝ꯫ ꯅꯕꯦꯝꯕꯔ 29ꯗ ꯊꯕꯛ ꯁꯨꯕ ꯆꯠꯂꯤ, ꯄꯥꯈꯠꯇꯅ ꯂꯩꯔꯝꯃꯨ ꯍꯥꯏꯅ ꯇꯦꯂꯤꯐꯣꯟ ꯇꯧꯔꯛꯈꯤ ꯏꯃꯨꯡ ꯃꯅꯨꯡ꯫ ꯃꯦ 3ꯗꯒꯤ ꯀꯨꯀꯤ ꯂꯝꯍꯦꯟ ꯇꯨꯍꯦꯟꯕꯁꯤꯡꯅ ꯃꯈꯣꯏꯒꯤ ꯈꯨꯠꯂꯥꯏ ꯄꯥꯏꯕ ꯈꯨꯠꯄꯨꯁꯤꯡꯒ ꯈꯨꯠꯁꯝꯅꯗꯨꯅ ꯑꯇꯝꯅꯅ ꯃꯤꯇꯩꯗ ꯑꯣꯟꯁꯤꯟꯗꯨꯅ ꯆꯠꯊꯔꯛꯂꯤꯕ ꯇꯝꯊꯤꯔꯕ ꯂꯥꯟꯒꯤ ꯃꯩꯁꯥ ꯐꯪꯕꯗꯒꯤ ꯃꯅꯤꯄꯨꯔꯒꯤ ꯉꯝꯈꯩ ꯀꯥꯏꯍꯟꯗꯅꯕ ꯑꯃꯁꯨꯡ ꯐꯨꯔꯨꯞ ꯑꯁꯤꯕꯨ ꯀꯜꯍꯧꯅꯤꯡꯕꯒꯤ ꯋꯥꯈꯜꯅ ꯂꯝꯖꯤꯡꯗꯨꯅ ꯂꯥꯜꯍꯧꯂꯨꯞ ꯑꯃꯒꯤ ꯂꯥꯟꯃꯤ ꯑꯣꯏꯅꯕꯒꯤꯗꯃꯛꯇ ꯃꯌꯨꯝꯗꯒꯤ ꯊꯣꯛꯈꯤꯕ ꯀꯣꯟꯖꯦꯡꯕꯝ ꯃꯦꯙꯥꯄꯟꯇ ꯑꯔꯣꯏꯕ ꯌꯥꯍꯤꯞ ꯇꯥꯟꯒꯗꯕ ꯅꯨꯃꯤꯠ 5ꯅꯤ ꯋꯥꯠꯂꯤꯉꯩ ꯅꯕꯦꯝꯕꯔ 29, 2023ꯗ ꯃꯁꯥꯃꯛꯅ ꯃꯌꯨꯝꯒꯤ ꯃꯤꯑꯣꯏꯁꯤꯡꯗ ꯐꯣꯟ ꯇꯧꯔꯛꯇꯨꯅ "ꯑꯩꯍꯥꯛ ꯊꯕꯛ ꯁꯨꯕ ꯆꯠꯂꯤ, ꯐꯖꯅ ꯄꯥꯈꯠꯇꯅ ꯂꯩꯔꯝꯃꯨ" ꯍꯥꯏꯅ ꯈꯪꯍꯜꯂꯛꯈꯤ ꯍꯥꯏꯔꯤ꯫ ꯊꯥ ꯑꯁꯤꯒꯤ 4ꯗ ꯇꯦꯡꯅꯧꯄꯜ ꯗꯤꯁꯇ꯭ꯔꯤꯛꯀꯤ ꯃꯆꯤ ꯄꯨꯂꯤꯁ ꯁ꯭ꯇꯦꯁꯟꯒꯤ ꯃꯅꯨꯡ ꯆꯟꯕ ꯂꯩꯇꯥꯎ ꯀꯨꯀꯤ ꯈꯨꯜꯗ ꯃꯤꯇꯩꯗ ꯑꯣꯟꯁꯤꯟꯗꯨꯅ ꯂꯥꯟꯗꯥꯕꯗ ꯃꯥꯏꯄꯨꯅꯕ ꯊꯧꯗꯥꯡ ꯂꯧꯔꯛꯈꯤꯕ ꯀꯨꯀꯤ ꯈꯨꯠꯂꯥꯏ ꯄꯥꯏꯕꯁꯤꯡꯒꯤ ꯈꯨꯠꯇ ꯂꯩꯈꯤꯗ꯭ꯔꯕ ꯃꯤꯇꯩ ꯑꯊꯧꯕ 13ꯒꯤ ꯃꯅꯨꯡꯗ ꯏꯍꯥꯟ ꯍꯥꯟꯕ ꯑꯣꯏꯅ ꯉꯁꯤ ꯅꯨꯡꯊꯤꯜ ꯁꯒꯣꯜꯕꯟ ꯅꯦꯄ꯭ꯔꯥ ꯃꯦꯟꯖꯣꯔ ꯃꯃꯥꯡ ꯂꯩꯀꯥꯏꯗ ꯂꯩꯕ ꯂꯩꯈꯤꯗ꯭ꯔꯕ ꯀꯣꯟꯖꯦꯡꯕꯝ ꯃꯦꯙꯥꯕꯟꯇꯒꯤ ꯏꯃꯨꯡꯒꯤ ꯃꯤꯑꯣꯏꯁꯤꯡꯒ ꯍꯛꯊꯦꯡꯅꯅ ꯎꯅꯈꯤ꯫ ꯃꯍꯥꯛꯀꯤ ꯏꯃꯨꯡꯒꯤ ꯃꯤꯑꯣꯏꯁꯤꯡꯅ ꯄꯤꯔꯣꯏꯅꯕ ꯄꯥꯎꯗꯝꯂꯗꯨꯅ ꯍꯥꯏ, ꯃꯦꯙꯥꯕꯟꯇ ꯑꯉꯥꯡ ꯑꯣꯏꯔꯤꯉꯩꯗꯒꯤ ꯍꯧꯅ ꯏꯁꯩ ꯑꯃꯗꯤ ꯁꯥꯟꯅ ꯈꯣꯠꯅꯕ ꯄꯥꯝꯖꯅ ꯍꯧꯔꯛꯈꯤ꯫ ꯃꯍꯥꯛꯀꯤ ꯂꯩꯀꯥꯏ ꯑꯣꯏꯔꯤꯕ ꯁꯒꯣꯜꯕꯟ ꯅꯦꯄ꯭ꯔꯥ ꯃꯦꯟꯖꯣꯔ ꯃꯃꯥꯡ ꯂꯩꯀꯥꯏꯒꯤꯅꯤ ꯍꯥꯏꯕ ꯊꯕꯛ ꯊꯧꯔꯝ ꯄꯨꯝꯅꯃꯛꯇ ꯊꯋꯥꯏ ꯌꯥꯎꯅ ꯁꯔꯨꯛ ꯌꯥꯔꯛꯈꯤ꯫ ꯀ꯭ꯂꯥꯁ 1ꯗꯒꯤ 3 ꯐꯥꯎꯕ ꯂꯪꯖꯤꯡꯒꯤ ꯗꯣꯟ ꯕꯣꯁꯀꯣ ꯁ꯭ꯀꯨꯜꯗ ꯇꯝꯂꯛꯂꯒ ꯀ꯭ꯂꯥꯁ 10 ꯐꯥꯎꯕꯅ ꯎꯁꯥ ꯚꯕꯟ ꯍꯥꯏ ꯁ꯭ꯀꯨꯜꯗ ꯇꯝꯂꯛꯈꯤ꯫ ꯀ꯭ꯂꯥꯁ 10 ꯄꯥꯁ ꯇꯧꯔꯕ ꯃꯇꯨꯡꯗ ꯃꯣꯗꯦꯜ ꯍꯥꯌꯔ ꯁꯦꯀꯦꯟꯗꯔꯤ ꯁ꯭ꯀꯨꯜꯗ ꯀ꯭ꯂꯥꯁ 11 ꯑꯃꯁꯨꯡ 12 ꯂꯣꯏꯁꯤꯜꯂꯕ ꯃꯇꯨꯡ ITI ꯇꯥꯛꯌꯦꯜꯗ ꯇ꯭ꯔꯦꯅꯤꯡ ꯑꯃ ꯌꯥꯎꯔꯝꯈꯤ꯫ ꯑꯗꯨꯕꯨ ꯗꯦꯜꯂꯤꯗ ꯂꯩꯕ ꯄꯥꯔꯛꯂꯦꯟ ꯍꯣꯇꯦꯜ ꯌꯥꯎꯅ ꯑꯇꯣꯞꯄ 5 ꯁ꯭ꯇꯥꯔ ꯑꯃꯗꯤ 3 ꯁ꯭ꯇꯥꯔ ꯍꯣꯇꯦꯜꯁꯤꯡꯗ ꯃꯊꯪ ꯃꯊꯪ ꯊꯕꯛ ꯇꯧꯔꯛꯈꯤ꯫ ꯆꯍꯤ ꯀꯌꯥ ꯗꯦꯜꯂꯤꯗ ꯊꯕꯛ ꯇꯧꯗꯨꯅ ꯂꯩꯔꯝꯂꯕ ꯃꯇꯨꯡ ꯀꯨꯝꯖꯥ 2017ꯗ ꯌꯨꯝꯗ ꯍꯜꯂꯛꯇꯨꯅ ꯃꯔꯤ ꯃꯇꯥꯁꯤꯡꯅ ꯐꯝꯕ ꯗꯨꯀꯥꯟꯗ ꯃꯇꯦꯡ ꯄꯥꯡꯗꯨꯅ ꯌꯥꯎꯔꯝꯈꯤ꯫ ꯁꯑꯣꯝꯕꯨꯡꯗ ꯂꯩꯕ ꯃꯈꯨꯔꯥ ꯑꯃꯒꯤ ꯄ꯭ꯔꯥꯏꯚꯦꯠ ꯐꯥꯔꯝꯗ ꯌꯦꯟ ꯉꯥꯅꯨ ꯌꯣꯛꯄ ꯑꯃꯁꯨꯡ ꯃꯅꯥ ꯃꯁꯤꯡ ꯊꯥꯕꯒꯤ ꯊꯕꯛꯁꯤꯡꯁꯨ ꯌꯦꯡꯁꯤꯜꯂꯝꯈꯤ꯫ ꯃꯍꯥꯛ ꯑꯉꯥꯡ ꯑꯣꯏꯔꯤꯉꯩꯗꯒꯤ ꯍꯧꯅ ꯁꯣꯁꯤꯌꯦꯜ ꯋꯥꯔꯛꯇ ꯄꯨꯛꯅꯤꯡ ꯂꯨꯞꯆꯔꯛꯈꯤ꯫ ꯂꯩꯕꯥꯛꯀꯤ ꯑꯣꯏꯕ ꯏꯁꯨ ꯑꯃ ꯂꯥꯛꯄꯗ ꯍꯛꯆꯤꯟꯅ ꯂꯧꯕꯒ ꯂꯣꯏꯅꯅ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗꯁꯨ ꯊꯃꯣꯏ ꯁꯣꯛꯅ ꯅꯨꯡꯉꯥꯏꯈꯤꯗꯦ꯫ ꯑꯗꯨꯝ ꯑꯣꯏꯅꯃꯛ, ꯋꯥ ꯌꯥꯝꯅ ꯉꯥꯡꯒꯟꯗꯕ ꯃꯍꯥꯛꯀꯤ ꯃꯥꯏꯀꯩꯗꯒꯤꯗꯤ ꯋꯥꯐꯝ ꯑꯃꯠꯇ ꯐꯣꯡꯗꯣꯛꯂꯝꯈꯤꯗꯦ꯫ ꯃꯍꯥꯛꯀꯤ ꯅꯨꯡꯇꯤꯒꯤ ꯇꯧꯐꯝ ꯊꯣꯛꯄ ꯊꯕꯛ ꯊꯧꯔꯝꯁꯤꯡ ꯀꯥꯏꯗꯅ ꯇꯧꯔꯝꯈꯤ꯫ ꯑꯗꯨꯕꯨ ꯈꯪꯍꯧꯗꯅ ꯅꯕꯦꯝꯕꯔ 26, 2023ꯒꯤ ꯅꯨꯡꯊꯤꯜ ꯄꯨꯡ 2ꯔꯣꯝ ꯇꯥꯔꯛꯄ ꯑꯗꯨꯋꯥꯏꯗ ꯂꯩꯀꯥꯏꯒꯤ ꯃꯃꯥꯟꯅꯕ ꯊꯧꯗꯣꯛ ꯑꯁꯤꯗ ꯄꯨꯟꯅ ꯃꯍꯥꯛꯀ ꯂꯣꯏꯅꯅ ꯂꯩꯈꯤꯗꯕ ꯑꯣꯏꯅꯥꯝ ꯂꯣꯀꯦꯟꯒ ꯊꯕꯛ ꯑꯃ ꯆꯠꯃꯤꯟꯅꯔꯨꯒꯦ ꯍꯥꯏꯔꯝꯂꯒ ꯌꯨꯝꯗꯒꯤ ꯊꯣꯛꯈꯤꯕꯅꯤ꯫ ꯅꯨꯃꯤꯠ ꯑꯗꯨꯇ ꯅꯠꯇꯅ ꯃꯊꯪꯒꯤ ꯅꯨꯃꯤꯠꯁꯤꯡꯗꯁꯨ ꯃꯍꯥꯛ ꯍꯟꯖꯤꯜꯂꯛꯈꯤꯗꯕꯗꯒꯤ ꯌꯨꯝꯒꯤ ꯃꯤꯑꯣꯏꯁꯤꯡꯅ ꯃꯍꯥꯛꯀꯤ ꯈꯣꯡꯒꯨꯜ ꯂꯤꯔꯛꯄꯗ ꯃꯍꯥꯛꯀ ꯄꯨꯟꯅ ꯂꯩꯈꯤꯗꯕ ꯑꯣꯏꯅꯥꯝ ꯂꯣꯀꯦꯟꯒ ꯆꯠꯃꯤꯟꯅꯈꯤ ꯍꯥꯏꯕꯒꯤ ꯄꯥꯎ ꯇꯝꯅꯔꯛꯄꯗꯒꯤ ꯂꯣꯀꯦꯟꯒꯤ ꯃꯣꯕꯥꯏꯜ ꯅꯝꯕꯔ ꯊꯤꯗꯨꯅ ꯀꯣꯜ ꯇꯧꯈꯤ꯫ ꯑꯗꯨꯕꯨ ꯂꯥꯏꯟ ꯐꯪꯈꯤꯗꯦ꯫ ꯂꯣꯀꯦꯟꯒꯤ ꯏꯃꯨꯡ ꯃꯅꯨꯡꯅꯁꯨ ꯃꯍꯥꯛ ꯊꯕꯛ ꯁꯨꯕ ꯇꯣꯏꯅ ꯆꯠꯄꯅꯤꯅ ꯅꯣꯡꯃ ꯅꯤꯅꯤ ꯍꯜꯂꯛꯇꯕꯁꯨ ꯌꯥꯎꯈꯤ꯫ ꯃꯔꯝ ꯑꯁꯤꯅ ꯊꯕꯛ ꯁꯨꯕ ꯆꯠꯂꯝꯕꯁꯨ ꯌꯥꯏ ꯍꯥꯏꯅ ꯐꯣꯡꯗꯣꯔꯛꯄꯗꯒꯤ ꯄꯥꯈꯠꯄ ꯈꯔ ꯍꯟꯊꯕꯗꯧꯅ ꯇꯧꯈꯤ꯫ ꯑꯗꯨꯕꯨ ꯍꯛꯊꯦꯡꯅꯅ ꯃꯍꯥꯛꯀ ꯏꯃꯨꯡ ꯃꯅꯨꯡꯒꯤ ꯃꯤꯑꯣꯏꯁꯤꯡꯒ ꯄꯥꯎ ꯐꯥꯎꯅꯕ ꯐꯪꯂꯛꯇꯕꯗꯒꯤ ꯃꯤꯄꯥꯏꯕꯗꯤ ꯄꯣꯛꯈꯤ꯫ ꯏꯊꯥ ꯊꯥꯖꯗꯅ ꯃꯍꯥꯛꯅ ꯌꯨꯝꯗꯒꯤ ꯊꯣꯛꯈꯤꯕ ꯅꯨꯃꯤꯠ 4ꯅꯤ ꯁꯨꯔꯛꯄ ꯅꯕꯦꯝꯕꯔ 29, 2023ꯗ ꯃꯍꯥꯛ ꯃꯁꯥꯃꯛꯅ ꯇꯦꯂꯤꯐꯣꯟ ꯇꯧꯔꯛꯇꯨꯅ ꯊꯕꯛ ꯁꯨꯕ ꯆꯠꯂꯤ, ꯐꯖꯅ ꯄꯥꯈꯠꯇꯅ ꯂꯩꯔꯝꯃꯨ ꯍꯥꯏꯅ ꯐꯣꯡꯗꯣꯔꯛꯈꯤ꯫ ꯑꯗꯨꯕꯨ ꯅꯨꯃꯤꯠ ꯑꯁꯤꯒꯤ ꯃꯇꯨꯡꯗꯒꯤꯗꯤ ꯃꯍꯥꯛꯀ ꯑꯃꯨꯛ ꯍꯟꯅ ꯄꯥꯎ ꯐꯥꯎꯅꯕ ꯐꯪꯈꯤꯗ꯭ꯔꯦ ꯍꯥꯏꯔꯤ꯫ ꯑꯗꯨꯝ ꯑꯣꯏꯅꯃꯛ, ꯊꯥꯖꯔꯨꯗꯕ ꯃꯑꯣꯡꯗ ꯊꯥ ꯑꯁꯤꯒꯤ 5ꯒꯤ ꯑꯌꯨꯛꯇ ꯃꯍꯥꯛ ꯄꯨꯟꯅ ꯆꯠꯃꯤꯟꯅꯈꯤꯕ ꯍꯥꯏꯕ ꯂꯣꯀꯦꯟꯒꯤ ꯏꯃꯨꯡꯗ ꯇꯦꯂꯤꯐꯣꯟ ꯇꯧꯔꯛꯇꯨꯅ ꯊꯥ ꯑꯁꯤꯒꯤ 4ꯗ ꯃꯤꯑꯣꯏ 13 ꯍꯥꯠꯈꯤꯕ ꯊꯧꯗꯣꯛ ꯑꯗꯨꯗ ꯃꯈꯣꯏꯒꯤ ꯂꯣꯀꯦꯟꯗꯤ ꯌꯥꯎꯔꯦ ꯍꯥꯏꯅ ꯀꯟꯐꯥꯔꯝ ꯇꯧꯔꯦ꯫ ꯃꯍꯥꯛꯀ ꯆꯠꯃꯤꯟꯅꯈꯤꯕ ꯃꯦꯙꯥꯕꯟꯇꯒꯤ ꯃꯇꯥꯡꯗꯁꯨ ꯖꯦꯅꯤꯝꯁꯀꯤ ꯃꯤꯔꯦꯜ ꯁꯪꯗ ꯑꯃꯨꯛꯇꯪ ꯆꯠꯇꯨꯅ ꯌꯦꯡꯂꯨꯅꯕ ꯍꯥꯏꯔꯛꯈꯤ꯫ ꯄꯥꯎ ꯑꯁꯤꯗꯒꯤ ꯄꯟꯊꯗꯅ ꯏꯃꯨꯡꯒꯤ ꯃꯤꯑꯣꯏꯁꯤꯡ ꯊꯥ ꯑꯁꯤꯒꯤ 5ꯒꯤ ꯑꯌꯨꯛꯇ ꯆꯠꯇꯨꯅ ꯌꯦꯡꯂꯨꯕꯗ ꯃꯍꯥꯛꯀꯤ ꯊꯋꯥꯏ ꯌꯥꯎꯗ꯭ꯔꯕ ꯍꯛꯆꯥꯡ ꯌꯥꯎꯔꯝꯕ ꯊꯦꯡꯅꯈꯤꯕꯅꯤ ꯍꯥꯏꯔꯤ꯫ ꯃꯍꯥꯛꯀꯤ ꯍꯛꯆꯥꯡ ꯊꯦꯡꯅꯕꯗ ꯏꯃꯨꯡꯒꯤ ꯃꯤꯑꯣꯏ ꯄꯨꯝꯅꯃꯛ ꯑꯉꯛꯄꯒ ꯂꯣꯏꯅꯅ ꯀꯛꯉꯥꯎꯅꯕ ꯄꯣꯛꯈꯤ ꯍꯥꯏꯔꯤ꯫ ꯑꯗꯨꯕꯨ ꯏꯃꯥ ꯂꯩꯕꯥꯛꯀꯤꯗꯃꯛꯇ ꯑꯃꯗꯤ ꯏꯐꯨꯔꯨꯞꯀꯤꯗꯃꯛꯇ ꯃꯍꯥꯛꯅ ꯂꯧꯔꯝꯕ ꯊꯧꯗꯥꯡ ꯑꯁꯤꯒꯤꯗꯃꯛꯇ ꯌꯥꯝꯅ ꯂꯥꯛꯄꯤꯗꯨꯅ ꯂꯩꯈꯤꯗ꯭ꯔꯕ ꯑꯊꯧꯕꯁꯤꯡ ꯑꯗꯨꯒꯤꯗꯃꯛꯇ ꯇꯦꯡꯊꯥꯕꯤꯕꯗ ꯃꯍꯥꯛꯀꯤꯁꯨ ꯌꯥꯎꯕꯤꯔꯛꯄ ꯑꯁꯤꯅ ꯂꯩꯍꯧꯔꯤꯕ ꯃꯍꯥꯛꯀꯤ ꯏꯃꯨꯡꯒꯤ ꯃꯤꯑꯣꯏꯁꯤꯡꯅꯁꯨ ꯅꯧꯍꯧꯅꯅ ꯊꯧꯅꯥ ꯑꯃ ꯍꯥꯞꯂꯔꯦ ꯍꯥꯏꯔꯛꯈꯤ꯫ ꯂꯩꯈꯤꯗ꯭ꯔꯕ ꯃꯦꯙꯥꯕꯟꯇꯒꯤ ꯐꯤꯉꯧ ꯁꯦꯠꯇꯨꯅ ꯂꯩꯔꯝꯕꯤ ꯏꯃꯨꯡꯒꯤ ꯃꯤꯑꯣꯏꯁꯤꯡꯅ ꯍꯥꯏ, ꯍꯧꯖꯤꯛ ꯊꯣꯛꯂꯤꯕ ꯏꯔꯥꯡ ꯑꯁꯤ ꯃꯇꯝ ꯆꯥꯅ ꯂꯣꯏꯁꯤꯟꯕꯤꯗ꯭ꯔꯕꯗꯤ ꯑꯁꯤꯒꯨꯝꯕ ꯅꯤꯡꯉꯝꯗꯕ ꯊꯧꯗꯣꯛ ꯀꯌꯥ ꯂꯦꯞꯄ ꯂꯩꯇꯅ ꯊꯣꯔꯛꯈꯤꯒꯅꯤ꯫ ꯃꯤꯆꯝ ꯀꯌꯥꯒꯤ ꯃꯃꯜ ꯌꯥꯝꯂꯕ ꯊꯋꯥꯏ ꯃꯥꯡꯗꯅꯕꯒꯤꯗꯃꯛꯇ ꯏꯔꯥꯡ ꯑꯁꯤ ꯑꯊꯨꯕꯗ ꯂꯩꯉꯥꯛꯅ ꯂꯣꯏꯁꯤꯟꯕꯤꯌꯨ ꯍꯥꯏꯅꯁꯨ ꯑꯄꯤꯜ ꯇꯧꯔꯛꯈꯤ꯫ ꯃꯁꯥꯒꯤ ꯆꯍꯤ 45ꯔꯣꯝ ꯁꯨꯈ꯭ꯔꯕ ꯃꯦꯙꯥꯕꯟꯇ ꯃꯌꯨꯝ ꯄꯥꯟꯈꯤꯗꯦ꯫ ꯏꯃꯨꯡ ꯃꯅꯨꯡꯒꯤ ꯑꯍꯜ ꯂꯃꯟꯁꯤꯡ ꯌꯥꯎꯅ ꯃꯆꯤꯟ ꯃꯅꯥꯎꯁꯤꯡ ꯂꯩꯍꯧꯔꯤ꯫